Good morning. ꯇꯈꯦꯜꯒꯤ ꯃꯤꯡꯁꯦꯜ ꯑꯃꯨꯛꯀ ꯍꯟꯅ ꯃꯌꯥꯝꯕꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯉꯁꯤꯁꯦ ꯑꯅꯧꯕ ꯚꯤꯗꯤꯑꯣ ꯄꯨꯅ ꯃꯌꯥꯝꯒꯤ ꯃꯐꯝꯗ ꯂꯥꯛꯆꯔꯦ ꯃꯌꯥꯝ꯫ ꯉꯁꯤꯁꯦ ꯑꯩꯗꯤ ꯉꯁꯤ ꯑꯌꯨꯛ ꯉꯟꯇꯥꯗꯒꯤ, ꯄꯨꯡ 5ꯗꯒꯤ ꯍꯧꯒꯠꯂꯦꯕ꯫ ꯍꯧꯒꯠꯂꯦ ꯍꯥꯏꯕ ꯃꯔꯝꯗꯤ ꯉꯁꯤꯁꯦ, ꯉꯁꯤꯗꯒꯤ ꯇꯔꯄꯣꯟ ꯍꯧꯔꯤꯅꯦꯕ, ꯇꯔꯄꯣꯟ ꯁꯣꯟꯗꯣꯏꯅꯦꯕ ꯉꯁꯤꯗꯒꯤ꯫ ꯑꯗꯣ ꯍꯧꯖꯤꯛ ꯏꯔꯨ ꯃꯥꯏꯊ ꯂꯣꯏꯅ, ꯂꯥꯏ ꯄꯨꯖꯥꯒ ꯂꯣꯏꯅ, ꯍꯧꯖꯤꯛ ꯑꯩ ꯉꯥꯃꯣꯛ ꯍꯩꯔꯥꯛꯁꯦ ꯂꯥꯡꯅ ꯑꯩ ꯇꯔꯄꯣꯟꯁꯦ ꯁꯦꯝꯒꯦ ꯇꯧꯔꯤ ꯃꯌꯥꯝ, ꯌꯦꯡꯃꯤꯟꯅꯔꯁꯤ꯫ ꯂꯥꯏ ꯑꯣꯏꯈ꯭ꯔꯕ ꯏꯄꯥ ꯏꯄꯨꯁꯤꯡꯕꯨ ꯃꯆꯥ ꯃꯁꯨ ꯑꯩꯈꯣꯏꯅ ꯆꯍꯤ ꯑꯃꯒꯤ ꯑꯉꯝꯕ ꯑꯉꯝꯕ ꯀꯠꯆꯔꯤꯅꯤꯀꯣ ꯃꯌꯥꯝ꯫ ꯑꯁꯤꯒꯤꯗꯃꯛꯇꯅꯦ ꯃꯤꯑꯣꯏꯕꯁꯤꯅ ꯏꯆꯥ ꯏꯁꯨ ꯍꯥꯏꯅ ꯇꯥꯟꯅꯔꯤꯁꯦ꯫ ꯑꯩꯈꯣꯏꯅ ꯃꯇꯝ ꯑꯃꯗ ꯂꯩꯇ꯭ꯔꯕꯁꯨ ꯏꯆꯥ ꯏꯁꯨꯗꯨꯅ ꯑꯩꯈꯣꯏꯒꯤ ꯈꯖꯤꯛꯇꯪ ꯑꯣꯏꯔꯁꯨ ꯂꯩ ꯃꯅꯥ ꯑꯃꯇꯪ ꯑꯣꯏꯔꯁꯨ ꯀꯠꯄꯤꯅꯕ ꯍꯥꯏꯅ ꯁꯪꯁꯥꯔꯁꯦ ꯑꯁꯤꯒꯤꯗꯃꯛꯅꯤꯀꯣ ꯃꯤꯅ ꯏꯆꯥ ꯏꯁꯨ ꯍꯥꯏꯅ ꯇꯥꯟꯅꯔꯤꯕꯁꯦ꯫ ꯇꯔꯄꯣꯟ ꯁꯦꯝꯕꯁꯦ ꯃꯌꯥꯝ ꯑꯩ ꯌꯨꯝꯗꯒꯤꯗꯤ ꯍꯩꯔꯛꯇꯦꯕ꯫ ꯑꯗꯣ ꯍꯧꯖꯤꯛꯄꯨꯗꯤ ꯁꯨꯝ ꯍꯩꯔꯦ꯫ ꯑꯗꯣ ꯑꯩꯈꯣꯏ ꯌꯨꯝꯗ ꯍꯩꯔꯛꯇꯦ ꯍꯥꯏꯕꯗꯤ ꯑꯩꯈꯣꯏ ꯏꯄꯥꯝꯗꯗꯤꯅꯦ, ꯇꯔꯄꯣꯟꯁꯦ ꯀꯩꯅꯣ ꯇꯧꯗꯦꯕ, ꯁꯣꯟꯗꯦꯕ꯫ ꯁꯣꯟꯗꯦ ꯍꯥꯏꯕꯗꯤ ꯇꯔꯄꯣꯟ ꯆꯥꯛ ꯀꯔꯤꯕꯨꯗꯤ ꯄꯤꯖꯩꯌꯦꯕ, ꯑꯗꯨ ꯍꯧꯖꯤꯛ ꯁꯣꯟꯗꯦ ꯍꯥꯏꯗꯤ ꯁꯣꯟꯕ ꯉꯝꯗꯦꯕ ꯍꯧꯖꯤꯛꯀꯤ ꯕꯤꯖꯤ ꯂꯥꯏꯐꯁꯤꯅ꯫ ꯃꯔꯝꯗꯤ ꯑꯩꯈꯣꯏꯒꯤ ꯏꯄꯥ ꯏꯄꯨꯁꯤꯡꯗꯨꯅ ꯍꯥꯏꯔꯝꯃꯤ ꯍꯥꯏꯅ ꯍꯥꯏꯌꯦꯕ, ꯇꯔꯄꯣꯟꯒꯤ ꯊꯥ ꯃꯈꯥꯏꯁꯤꯃ ꯀꯩꯅꯣ ꯑꯗꯨꯃꯥꯏꯅ, ꯀꯔꯃ ꯄꯨꯕ ꯑꯗꯨꯃꯥꯏꯅꯅꯦ, ꯀ꯭ꯔꯤꯌꯥ ꯄꯨꯕ ꯑꯗꯨꯃꯥꯏꯅ ꯃꯄꯥꯟꯗ ꯇꯣꯉꯥꯟꯅ ꯇꯨꯝꯅ, ꯇꯣꯉꯥꯟꯅ ꯊꯣꯡꯅ ꯆꯥꯅ, ꯄꯨꯔꯥ ꯇꯣꯇꯦꯂꯤ ꯀꯔꯃ ꯄꯨꯕꯒꯤ ꯑꯗꯨꯃꯥꯏꯅꯅꯦ ꯂꯩꯕ ꯉꯝꯃꯒ ꯉꯝꯒꯅꯤ ꯍꯥꯏꯔꯗꯤ ꯁꯣꯜꯂꯨ, ꯑꯗꯨ ꯅꯠꯇ꯭ꯔꯗꯤ ꯁꯣꯟꯒꯅꯨ ꯍꯥꯏꯅ ꯍꯥꯏꯔꯝꯃꯦ ꯍꯥꯏꯅ ꯍꯥꯏꯌꯦꯕ꯫ ꯑꯗꯨꯅ ꯍꯧꯖꯤꯛꯇꯤ ꯂꯣꯏꯅ ꯊꯕꯛ ꯇꯧꯅꯕ ꯑꯃ ꯑꯃ ꯁ꯭ꯀꯨꯜ ꯀꯣꯂꯦꯖ ꯆꯠꯅꯕꯅꯤꯅ ꯊꯥ ꯃꯈꯥꯏꯗꯨꯃ ꯀꯩꯅꯣ, ꯀ꯭ꯔꯤꯌꯥ ꯄꯨꯕ ꯑꯗꯨꯃꯥꯏꯅ ꯀꯅꯥꯅ ꯊꯣꯡꯅ ꯊꯥꯛꯅ ꯇꯣꯉꯥꯟꯅ ꯂꯩꯅ, ꯑꯗꯨ ꯉꯝꯗꯕꯅꯤꯅꯅꯦ, ꯑꯩꯈꯣꯏ ꯄꯄꯥꯅꯕꯨꯗꯤ ꯑꯗꯨ ꯑꯍꯨꯝ ꯃꯔꯤꯔꯛꯄꯨꯗꯤ ꯑꯗꯨꯃꯥꯏꯅ, ꯆꯍꯤ ꯑꯍꯨꯝ ꯃꯔꯤꯗꯤ ꯑꯗꯨꯃꯥꯏꯅ ꯁꯣꯟꯈ꯭ꯔꯦꯕ꯫ ꯑꯗꯨ ꯄꯨꯝꯅꯃꯛꯇꯤ ꯍꯧꯖꯤꯛꯇꯤ ꯉꯝꯗ꯭ꯔꯦ, ꯄꯄꯥꯁꯨ ꯃꯁꯥ ꯉꯝꯗꯕꯅꯤꯅ꯫ ꯑꯗꯨꯅ ꯁꯣꯟꯗꯦ ꯃꯌꯥꯝ꯫ ꯁꯨꯝ ꯇꯔꯄꯣꯟ ꯆꯥꯛꯄꯨꯗꯤ ꯄꯤꯖꯩꯌꯦꯕ, ꯇꯔꯄꯣꯟ ꯆꯥꯛ ꯄꯤꯖꯩ꯫ ꯑꯗꯨꯗꯒꯤꯗꯤ ꯇꯔꯄꯣꯟ ꯆꯥꯛ ꯄꯤꯖꯕ ꯅꯨꯃꯤꯠꯇꯣ ꯑꯗꯨꯗꯕꯨꯗꯤ ꯁꯣꯜꯂꯦꯕ ꯃꯌꯥꯝ꯫ ꯑꯗꯨꯅꯤ, ꯑꯗꯨꯅ ꯎꯔꯛꯇꯕꯅꯤꯅꯅꯦ ꯃꯌꯥꯝ ꯍꯩꯔꯛꯇꯦꯕ꯫ ꯑꯗꯣ ꯁꯤꯗ ꯅꯨꯄꯥ ꯃꯌꯨꯝꯗ ꯑꯩꯈꯣꯏ ꯂꯥꯛꯑꯒꯅꯦ, ꯏꯅꯦꯕꯣꯛ ꯍꯣꯏ ꯀꯩ ꯍꯣꯏ, ꯑꯩꯈꯣꯏ ꯀꯩꯅꯣ ꯍꯣꯏꯅ, ꯏꯅꯝꯃ ꯍꯣꯏꯅ ꯇꯧꯕꯗꯨꯒꯅꯦ, ꯃꯣꯏꯗꯨ ꯌꯦꯡꯉ ꯌꯦꯡꯉꯒꯅꯦ ꯍꯩꯖꯕꯅꯦ ꯍꯧꯖꯤꯛ꯫ ꯃꯥꯅ ꯃꯥꯅ ꯑꯉꯝꯕ ꯀꯠꯆꯕꯅꯤ ꯏꯄꯥ ꯏꯄꯨꯒꯤꯗꯃꯛꯇ ꯃꯌꯥꯝ꯫ ꯑꯁꯨꯛ ꯀꯠꯇꯕ ꯌꯥꯗꯦ, ꯑꯁꯨꯛ ꯑꯃꯨꯛ ꯄꯤꯗꯕ ꯌꯥꯗꯦ ꯍꯥꯏꯕ ꯂꯩꯇꯦ꯫ ꯑꯩꯅ ꯉꯝꯖꯕ ꯑꯩꯒꯤ ꯀꯩꯅꯣꯒꯤ ꯃꯅꯨꯡꯗ ꯑꯗꯨ ꯀꯠꯆꯕ ꯑꯗꯨꯅꯤ꯫ ꯃꯦꯟꯗꯤ, ꯇꯤꯡꯊꯧ, ꯑꯗꯨꯗꯒꯤꯗꯤ ꯆꯦꯡ, ꯊꯣꯏꯗꯤꯡ, ꯇꯤꯜꯍꯧ, ꯇꯨꯜꯁꯤ ꯃꯅꯥ, ꯑꯗꯩ ꯑꯗꯨꯒꯨꯝꯕ ꯄꯅꯥꯀꯣ, ꯑꯗꯨꯅꯦꯕ ꯃꯦꯟꯁꯤ꯫ ꯀꯨꯁꯀ ꯃꯌꯥꯝ, ꯀꯨꯁ ꯍꯥꯏꯔꯒ ꯃꯌꯥꯝ ꯀꯁꯥꯔꯣꯝꯗ, ꯃꯅꯤꯄꯨꯔꯔꯣꯝꯗ ꯀꯨꯁ ꯍꯥꯏꯗꯣ ꯑꯗꯨ ꯍꯥꯞꯅꯕ꯭ꯔꯥ? ꯑꯗꯨ ꯑꯩ ꯀꯥꯎꯈ꯭ꯔꯦ, ꯍꯥꯞꯅꯕ꯭ꯔꯥ? ꯑꯗꯨ ꯃꯤꯒꯤ ꯇꯧꯕꯗꯣ ꯑꯩ ꯎꯕꯗꯣ ꯍꯥꯞꯅꯕ꯭ꯔꯥ ꯍꯥꯞꯅꯗꯕ꯭ꯔꯥ ꯀꯥꯎꯈ꯭ꯔꯦ ꯃꯌꯥꯝ꯫ ꯑꯩꯈꯣꯏ ꯁꯤꯗꯗꯤ ꯀꯨꯁ ꯍꯥꯞꯄ ꯅꯪꯉꯦꯕ꯫ ꯑꯗꯨ ꯀꯨꯁꯀ ꯑꯁꯤꯅꯦꯕ ꯃꯦꯟꯗꯤ꯫ ꯑꯗꯣ ꯀꯩꯅꯣꯒꯤꯗꯤ ꯉꯥꯃꯣꯛ ꯍꯩꯔꯥꯛꯀꯤ ꯍꯥꯏꯔꯨꯔꯒꯗꯤ ꯑꯩ ꯕꯇꯥꯁꯥ ꯃꯇꯦꯛ ꯑꯃ ꯍꯥꯞꯄꯁꯨ ꯌꯥꯏꯑꯕ, ꯃꯥ ꯃꯥꯅ ꯉꯝꯖꯕꯅꯤ꯫ ꯑꯗꯣ ꯑꯩ ꯍꯥꯞꯀꯦ ꯍꯥꯏꯔꯒꯅ ꯑꯩ ꯃꯆꯜ 100 ꯁꯨꯅ ꯍꯥꯞꯀꯦꯁꯨ ꯌꯥꯏꯑꯕ ꯉꯥꯃꯣꯛꯇꯣ꯫ ꯑꯗꯨ ꯉꯝꯗ꯭ꯔꯒ ꯕꯇꯥꯁꯥ ꯑꯃꯇ ꯍꯥꯞꯄꯁꯨ ꯊꯃꯣꯏ ꯁꯦꯡꯅ ꯏꯄꯥ ꯏꯄꯨꯒꯤꯗꯃꯛꯇ ꯀꯠꯆꯕꯗꯣ ꯑꯗꯨ ꯈꯛꯇꯅꯤ ꯃꯌꯥꯝ꯫ ꯑꯁꯤ ꯍꯥꯞꯇ ꯌꯥꯗꯦ, ꯑꯁꯤ ꯇꯧꯗ ꯌꯥꯗꯦ ꯍꯥꯏꯕ ꯀꯔꯤꯝ ꯂꯩꯇꯦ꯫ ꯃꯦꯟ ꯆꯦꯡ, ꯊꯣꯏꯗꯤꯡ, ꯇꯤꯜꯍꯧ ꯑꯗꯨ ꯍꯥꯞꯄꯒ ꯂꯣꯏꯔꯦꯕ꯫ ꯑꯩꯅ ꯍꯥꯏꯔꯤꯁꯤꯒ ꯑꯩꯅ ꯉꯥꯡꯉꯤꯁꯤꯒ ꯑꯁꯣꯏꯕꯁꯨ ꯌꯥꯎꯔꯝꯒꯅꯤꯀꯣ꯫ ꯑꯩꯁꯨ ꯌꯥꯝꯅ ꯈꯪꯖ ꯄꯣꯟꯇꯦ꯫ ꯑꯩꯅ ꯈꯪꯖꯕ ꯅꯣꯂꯦꯖꯇꯨꯇꯅꯦ ꯑꯩꯅ ꯍꯥꯏꯖꯔꯤꯁꯦ, ꯃꯌꯥꯝꯒ ꯁꯤꯌꯥꯔ ꯇꯧꯖꯔꯤꯁꯦ꯫ ꯑꯗꯨ ꯁꯣꯏꯔꯝꯕꯁꯨ ꯌꯥꯏꯀꯣ, ꯑꯁꯣꯏꯕ ꯂꯩꯔꯁꯨ ꯃꯌꯥꯝꯅ ꯁꯨꯝ ꯇꯥꯛꯄꯤꯔꯛꯎ, ꯀꯔꯤꯝꯇ ꯋꯥꯔꯧꯕ ꯂꯩꯖꯔꯣꯏ꯫ ꯀꯩꯅꯣ ꯍꯥꯏꯕꯗ ꯃꯤꯑꯣꯏꯕ ꯍꯥꯏꯁꯦ, ꯃꯤꯑꯣꯏꯕꯒꯤ ꯇꯝꯕꯁꯦ, ꯇꯝꯕꯒꯤ ꯀꯩꯅꯣꯁꯦ ꯂꯣꯏꯗꯦꯕ꯫ ꯄꯨꯟꯁꯤ ꯆꯨꯞꯄ ꯇꯝꯃꯁꯨ ꯑꯩꯈꯣꯏꯒꯤ ꯀꯩꯅꯣꯁꯦ ꯂꯣꯏꯕ ꯅꯥꯏꯔꯣꯏꯕ꯫ ꯈꯪꯉꯦ ꯍꯥꯏꯕ ꯄꯟꯗꯤꯠꯇꯨꯁꯨꯅꯦ, ꯃꯥꯒꯤꯁꯨ ꯁꯨꯝ ꯈꯪꯅꯤꯡꯉꯥꯏ ꯄꯣꯠ ꯑꯁꯨꯝ ꯂꯩꯔꯝꯒꯅꯦꯕ ꯁꯪꯁꯥꯔꯁꯤꯗ꯫ ꯑꯗꯨꯅ ꯃꯌꯥꯝ, ꯑꯁꯣꯏꯕ ꯂꯩꯔꯁꯨ ꯁꯨꯝ ꯍꯥꯏꯕꯤꯔꯛꯎ, ꯑꯩꯅ ꯈꯪꯗꯕ ꯀꯌꯥꯁꯨ ꯂꯩꯔꯝꯕꯁꯨ ꯌꯥꯏ꯫ ꯑꯩꯒꯤ ꯉꯥꯃꯣꯛ ꯁꯦꯝꯕꯁꯦ ꯃꯌꯥꯝ ꯂꯣꯏꯅ ꯀꯩꯅꯣ ꯇꯧꯔꯔꯣꯏꯒꯦ ꯃꯌꯥꯝ, ꯅꯠꯇ꯭ꯔꯗꯤ ꯚꯤꯗꯤꯑꯣꯁꯦ ꯌꯥꯝ ꯂꯣꯡ ꯑꯣꯏꯈ꯭ꯔꯅꯤ꯫ ꯑꯩ ꯉꯥꯃꯣꯛ ꯍꯩꯔꯥꯛꯁꯦ ꯁꯦꯝꯕ ꯁꯥꯕ ꯂꯣꯏꯔꯒꯅꯦ ꯑꯃꯨꯛꯀ ꯂꯥꯛꯆꯔꯒꯦ꯫ ꯃꯌꯥꯝ, ꯀꯣꯏꯁꯟ ꯑꯃꯒ, ꯑꯁꯤꯁꯦ ꯂꯥꯏꯒꯤꯅꯦ, ꯂꯩꯃꯟꯅꯦꯕ꯫ ꯑꯩꯅ ꯅꯍꯥꯟꯋꯥꯏ ꯀꯥꯡꯒꯤꯗꯨꯒꯅꯦ ꯖꯒꯅꯥꯊꯒꯤ ꯁꯤꯈꯤꯕ ꯂꯤꯛ ꯄꯔꯦꯡꯗꯨꯅꯦꯕ ꯑꯩꯅ ꯄꯨꯔꯛꯄꯅꯦꯕ꯫ ꯑꯁꯤꯁꯦ ꯌꯥꯝꯅ ꯏꯝꯄꯣꯔꯇꯦꯟ ꯑꯣꯏ ꯀꯩꯅꯣ ꯇꯧꯕꯗ, ꯇꯔꯄꯣꯟ ꯁꯣꯟꯕꯗꯅꯦ, ꯁꯤꯕ ꯅꯥꯕꯗꯁꯨ ꯁꯨꯝ ꯆꯪꯉꯦꯕꯁꯦ꯫ ꯑꯗꯨꯅ ꯁꯤ ꯌꯨꯝꯀꯣꯛ ꯈꯨꯗꯤꯡꯒꯤ ꯁꯨꯝ ꯊꯝꯅꯩ꯫ ꯑꯗꯨ ꯇꯔꯄꯣꯟ ꯁꯣꯟꯕꯗꯅꯦ ꯑꯁꯤ ꯍꯥꯞꯄ ꯅꯪꯉꯦꯕ, ꯂꯥꯏꯒꯤ ꯂꯩꯃꯟꯁꯦ꯫ ꯑꯗꯨ ꯐ꯭ꯔꯦꯁ ꯂꯩꯁꯨ ꯍꯥꯞꯄꯤ, ꯂꯣꯏꯅꯅ ꯁꯤ ꯂꯥꯏꯒꯤ ꯂꯩꯃꯟꯁꯤꯁꯨ ꯍꯥꯞꯄꯤꯕ꯫ ꯑꯇꯣꯞꯄ ꯃꯥꯏꯀꯩꯗ ꯍꯥꯞꯅꯕ꯭ꯔꯥ ꯍꯥꯞꯅꯗꯕ꯭ꯔꯥ ꯑꯗꯨꯗꯤ ꯈꯪꯗꯦꯀꯣ꯫ ꯑꯗꯣ ꯑꯩꯈꯣꯏ ꯁꯤꯗꯗꯤ ꯑꯁꯤ ꯂꯩꯇ ꯂꯩꯇ꯭ꯔꯗꯤ ꯎꯄꯥꯏ ꯂꯩꯇꯦ꯫ ꯑꯗꯨ ꯍꯥꯞꯇ꯭ꯔꯦ꯫ ꯑꯗꯨ ꯑꯁꯤ ꯊꯝꯅꯕꯗꯤ ꯍꯥꯞꯅꯕꯗꯤ ꯇ꯭ꯔꯥꯏ ꯇꯧꯔꯤ ꯄꯨꯝꯅꯃꯛ꯫ ꯑꯗꯣ ꯑꯁꯤꯁꯦ ꯃꯌꯥꯝ ꯍꯥꯞꯅꯕ꯭ꯔꯥ ꯍꯥꯞꯅꯗꯕ꯭ꯔꯥ ꯑꯃꯨꯛꯇꯪ ꯍꯥꯏꯕꯤꯔꯛꯎ꯫ ꯑꯩꯈꯣꯏ ꯁꯤꯗꯗꯤ ꯑꯁꯤ ꯌꯨꯝꯀꯣꯛ ꯈꯨꯗꯤꯡꯒꯤ ꯁꯨꯝ ꯊꯝꯃꯦꯕ꯫ ꯑꯁꯤ ꯁꯨꯝ ꯁꯤꯕ ꯅꯥꯕꯗꯁꯨ ꯆꯪꯕꯅꯤꯅꯅꯦ, ꯁꯨꯝ ꯊꯝꯃꯦꯕ꯫ ꯁꯤ ꯈꯔ ꯍꯥꯞꯄꯅꯤ, ꯈꯔ ꯊꯝꯗꯣꯏꯅꯦꯕ꯫ ꯑꯁꯤ ꯁꯤꯕ ꯃꯇꯝꯗꯁꯨꯅꯦ, ꯑꯁꯤꯁꯦ ꯁꯨꯃꯥꯡꯗ ꯈꯥꯡꯉꯩꯕ ꯃꯇꯝꯗ ꯑꯗꯨ ꯑꯩꯈꯣꯏ ꯃꯣꯟꯒ ꯀꯩꯅꯣꯒ ꯇꯨꯗ꯭ꯔꯥ, ꯀꯩꯅꯣ ꯃꯣꯝꯄꯥꯛꯀ ꯀꯩꯒ ꯇꯨꯕꯗꯣ, ꯑꯗꯨ ꯃꯣꯟꯒꯤ ꯀꯩꯅꯣꯗꯨꯒꯅꯦ, ꯃꯣꯟꯒꯤ ꯃꯅꯨꯡꯗꯅꯦ ꯑꯁꯤ ꯀꯩꯅꯣꯁꯦ, ꯂꯩꯃꯟꯁꯦ ꯁꯨꯝ ꯍꯥꯞꯅ ꯇꯨꯏꯌꯦꯕ, ꯐꯩ ꯍꯥꯏꯅ꯫ ꯃꯣꯟꯒꯤ ꯃꯅꯨꯡꯗ ꯑꯁꯤ ꯂꯩꯃꯟ, ꯑꯗꯨꯒꯩꯗꯤ ꯑꯩꯈꯣꯏ ꯕ꯭ꯔꯖꯙꯨꯂꯤ ꯍꯥꯏꯅ ꯕ꯭ꯔꯤꯟꯗꯥꯕꯟꯗꯒꯤ ꯄꯨꯔꯛꯄ ꯀꯩꯅꯣꯒꯗꯣ, ꯂꯩꯉꯣꯏꯗꯣ, ꯑꯗꯨꯒꯗꯣ ꯍꯥꯞꯄꯒ ꯐꯩ ꯍꯥꯏꯅꯅꯦ, ꯁꯤꯕ ꯃꯤꯗꯨꯒꯤ ꯏꯁꯣꯔꯒꯤ ꯈꯨꯌꯥꯗ, ꯏꯁꯣꯔꯒꯤ ꯀꯩꯅꯣꯗꯣ ꯃꯁꯥꯗꯒ ꯌꯥꯎꯅ ꯆꯠꯂꯗꯤ ꯐꯩꯗꯅ꯫ ꯑꯗꯨ ꯃꯔꯥꯏꯕꯛꯇꯒꯁꯨ ꯁꯨꯝ ꯍꯥꯞꯅꯕꯅꯦ, ꯇꯩꯅꯕꯅꯦꯕ ꯕ꯭ꯔꯖꯙꯨꯂꯤꯗꯣ꯫ ꯑꯗꯨꯅꯤ ꯃꯌꯥꯝ, ꯑꯗꯨꯅ ꯁꯨꯝ ꯊꯝꯅꯤꯡꯉꯦꯕ ꯁꯤꯁꯦ, ꯂꯩꯃꯟꯁꯦ꯫ ꯁꯤꯗ ꯂꯣꯏꯔꯦ ꯃꯌꯥꯝ, ꯑꯩꯒꯤ ꯇꯔꯄꯣꯟ ꯁꯦꯝꯕ ꯂꯣꯏꯔꯦ꯫ ꯁꯤꯗ ꯆꯦꯡ, ꯊꯣꯏꯗꯤꯡ, ꯇꯤꯡꯊꯧ, ꯇꯨꯜꯁꯤ ꯃꯅꯥ, ꯑꯗꯨꯗꯒꯤꯗꯤ ꯄꯩꯁꯥ, ꯑꯗꯩꯗꯤ ꯁꯤꯗ ꯂꯩꯃꯟ, ꯂꯥꯏꯒꯤ ꯂꯩꯃꯟ, ꯑꯗꯩꯗꯤ ꯁꯤꯗ ꯂꯩ, ꯀꯨꯁ, ꯄꯅꯥ, ꯀ꯭ꯋꯥ, ꯑꯗꯨꯗꯩꯗꯤ ꯍꯩ, ꯉꯥꯃꯣꯛ ꯀꯩꯀꯥꯁꯦ ꯂꯩꯔꯦ꯫ ꯂꯣꯏꯔꯦ ꯃꯥꯜꯂꯦ, ꯁꯨꯔ ꯃꯥꯜꯂꯦ ꯃꯌꯥꯝ꯫ ꯑꯗꯣ ꯑꯩꯈꯣꯏ ꯍꯧꯖꯤꯛꯅꯦ, ꯑꯋꯥꯡꯂꯣꯝꯗꯅꯦ, ꯄꯨꯊꯤꯕꯔꯣꯝꯗ ꯆꯠꯇꯣꯏꯅꯤ꯫ ꯑꯗꯣ ꯄꯨꯈ꯭ꯔꯤ ꯑꯃꯈꯛꯇ ꯉꯥꯏꯔꯦ꯫ ꯁ꯭ꯋꯥꯏꯁꯦ ꯄꯨꯈ꯭ꯔꯤ ꯂꯩꯕꯁꯤꯡꯁꯦ ꯑꯃꯠꯇ ꯏꯁꯤꯡ ꯌꯥꯎꯗ꯭ꯔꯦꯕ꯫ ꯑꯗꯣ ꯑꯋꯥꯡꯂꯣꯝꯗ ꯑꯩꯈꯣꯏꯒꯤ ꯂꯣꯇꯥ ꯄꯨꯈ꯭ꯔꯤ ꯃꯉꯥ ꯂꯩꯌꯦꯕ꯫ ꯑꯩꯈꯣꯏꯅ ꯌꯥꯝꯅ ꯅꯨꯡꯁꯤꯖꯕ ꯂꯣꯇꯥ ꯍꯥꯏꯇꯥꯔꯦ꯫ ꯑꯗꯨꯅ ꯑꯩꯈꯣꯏ ꯍꯦꯔꯣꯁꯨ ꯐꯝꯈ꯭ꯔꯦ, ꯑꯩꯅ ꯑꯦꯁꯤꯁꯇꯦꯟꯅ ꯇꯨꯡꯗ ꯄꯨꯈꯝ ꯄꯥꯏꯅ ꯐꯝꯗꯣꯏꯅꯤ ꯃꯌꯥꯝ꯫ ꯃꯐꯝꯗꯤ ꯌꯧꯔꯦ꯫ ꯑꯗꯨ ꯃꯌꯥꯝꯁꯤ ꯂꯣꯏꯅ ꯁꯨꯅꯔꯝꯃꯤ꯫ ꯁ꯭ꯋꯥꯏꯁꯤꯗ ꯁꯤ ꯄꯨꯈ꯭ꯔꯤꯁꯤꯗ ꯉꯥꯏꯔꯦꯕ ꯁꯤꯖꯤꯟꯅꯕ ꯌꯥꯕꯗ, ꯑꯇꯩꯗꯤ ꯄꯨꯈ꯭ꯔꯤ ꯑꯝꯇ ꯂꯩꯇ꯭ꯔꯦ ꯁꯤꯖꯤꯟꯅꯕ ꯌꯥꯕ꯫ ꯑꯗꯣ ꯁ꯭ꯋꯥꯏꯁꯦ ꯃꯌꯥꯝ ꯄꯨꯊꯤꯕꯒꯤ ꯑꯦꯔꯤꯌꯥꯅꯤ꯫ ꯑꯩꯈꯣꯏ ꯂꯥꯏ ꯍꯔꯥꯎꯕꯒꯤ ꯀꯩꯅꯣꯗꯣ ꯃꯥꯡꯗꯅꯦ, ꯍꯦꯛ ꯃꯥꯡꯗꯅꯦ ꯄꯨꯊꯤꯕꯒꯤ ꯁꯪꯅꯤ ꯃꯌꯥꯝ꯫ ꯑꯁꯤ ꯄꯨꯊꯤꯕꯒꯤ ꯀꯩꯅꯣꯅꯦꯕ, ꯏꯕꯨꯙꯧ ꯄꯨꯊꯤꯕꯒꯤ ꯑꯁꯤ ꯃꯥꯏ ꯄꯨꯈ꯭ꯔꯤꯅꯦꯕ ꯃꯌꯥꯝ꯫ ꯑꯁꯤꯗ ꯁꯨꯝ ꯂꯥꯛꯑꯒ ꯃꯌꯥꯝ ꯁꯨꯝ ꯁꯣꯜꯂꯤ꯫ ꯂꯩꯇ ꯂꯩꯇ꯭ꯔꯗꯤ ꯎꯄꯥꯏ ꯂꯩꯇꯦ, ꯄꯨꯈ꯭ꯔꯤ ꯀꯔꯤ ꯂꯩꯅꯗ꯭ꯔꯕꯅꯤꯅ ꯃꯌꯥꯝ ꯍꯧꯖꯤꯛꯇꯤ ꯒꯝꯂꯥꯗꯁꯨ ꯁꯨꯝꯅ ꯏꯁꯤꯡ ꯍꯥꯞꯄꯒꯅꯦ ꯁꯨꯝ ꯁꯣꯜꯂꯦꯕ꯫ ꯁꯤ ꯄꯨꯈ꯭ꯔꯤꯁꯤ ꯍꯦꯛ ꯃꯅꯥꯛꯇ ꯀꯨꯅꯥꯁꯤꯒꯅꯦ ꯄꯥꯎꯅꯥ ꯕ꯭ꯔꯖꯕꯥꯁꯤꯒꯤ ꯁ꯭ꯇꯦꯆꯨ ꯑꯃꯁꯨ ꯂꯩꯔꯦ ꯃꯌꯥꯝ꯫ ꯑꯩꯈꯣꯏꯒꯤ ꯃꯅꯥꯛꯇꯁꯨ ꯄꯨꯈ꯭ꯔꯤ ꯑꯅꯤꯈꯛꯄꯨꯗꯤ ꯂꯩꯌꯦꯕ ꯁꯔꯀꯥꯔꯒꯤ, ꯑꯗꯨ ꯁꯤꯖꯤꯟꯅꯕ ꯏꯁꯤꯡꯁꯨ ꯑꯃꯠꯇ ꯌꯥꯎꯗ꯭ꯔꯦ꯫ ꯑꯗꯨ ꯃꯌꯥꯝꯅ ꯐꯠꯇ ꯍꯥꯎꯗꯤ ꯂꯪꯁꯤꯟꯕꯅꯤꯅꯅꯦ ꯁꯤꯖꯤꯟꯅꯕꯁꯨ ꯌꯥꯗꯦ ꯏꯁꯤꯡ ꯂꯩꯔꯁꯨ꯫ ꯑꯗꯣ ꯏꯁꯤꯡꯁꯨ ꯂꯩꯁꯨ ꯂꯩꯇ꯭ꯔꯦ꯫ ꯑꯗꯨꯅꯦ ꯑꯁꯤ ꯄꯨꯈ꯭ꯔꯤꯁꯤ ꯑꯃꯇ ꯉꯥꯏꯔꯦꯕ ꯑꯗꯨ ꯃꯥꯡꯗ ꯂꯩꯔꯤꯁꯦ ꯃꯌꯥꯝ꯫ ꯄꯨꯊꯤꯕꯒꯤꯅꯦ ꯁꯪꯅꯦꯕ꯫ ꯑꯗꯣ ꯉꯁꯤꯁꯦ ꯍꯤꯖꯝ ꯏꯔꯥꯕꯣꯠꯀꯤ ꯀꯩꯅꯣꯅꯦꯕ, ꯃꯄꯣꯛ ꯅꯨꯃꯤꯠꯀꯤ ꯃꯣꯏ ꯄ꯭ꯔꯣꯒ꯭ꯔꯥꯝ ꯇꯧꯗꯣꯔꯤ ꯍꯥꯏꯅꯅꯦ ꯁꯤ ꯂꯥꯡꯅ ꯂꯩꯔꯝꯃꯦꯕ꯫ ꯑꯁꯤ ꯍꯧꯖꯤꯛꯁꯦ, ꯍꯧꯖꯤꯛꯇꯤ ꯄꯨꯡ 8:30 ꯇꯥꯔꯦ꯫ ꯑꯗꯣ ꯄꯨꯡ 10:30ꯗꯒꯤꯔ ꯀꯩꯅꯣ ꯄ꯭ꯔꯣꯒ꯭ꯔꯥꯝ ꯍꯧꯅꯤ ꯍꯥꯏꯅ ꯍꯥꯏꯌꯦꯕ꯫ ꯑꯗꯣ ꯃꯅꯤꯄꯨꯔꯗꯒꯤꯁꯨ ꯃꯤ ꯂꯥꯛꯀꯅꯤ ꯍꯥꯏꯅ, ꯃꯤ ꯑꯃꯅꯤ꯫ ꯑꯗꯨꯅꯤ ꯃꯌꯥꯝ, ꯑꯁꯤ ꯄ꯭ꯔꯣꯒ꯭ꯔꯥꯝꯒꯤꯁꯨ ꯀꯟꯅ ꯂꯥꯡꯉꯝꯃꯤ ꯁꯤꯗ꯫ ꯁꯤ ꯈꯨꯗꯣꯞ ꯄꯨꯊꯤꯕꯒꯤ ꯑꯁꯤ ꯃꯥꯏ ꯑꯦꯔꯤꯌꯥꯅꯤ, ꯂꯥꯏꯀꯣꯟꯒꯤ ꯃꯥꯡꯗ ꯂꯩꯔꯤꯁꯦ꯫ ꯑꯁꯤ ꯂꯥꯏꯁꯪꯅꯤ ꯃꯌꯥꯝ꯫ ꯁꯤꯐꯥꯎꯗꯤ ꯆꯪꯗ꯭ꯔꯦ ꯑꯩ꯫ ꯑꯗꯣ ꯆꯍꯤꯒꯤꯅꯦ, ꯗꯤꯁꯦꯝꯕꯔ ꯖꯅꯋꯥꯔꯤꯒꯤꯁꯤꯒꯅꯦ ꯂꯥꯏ ꯍꯔꯥꯎꯔꯤꯕ꯫ ꯑꯗꯣ ꯃꯊꯪꯒꯤ ꯂꯥꯏ ꯍꯔꯥꯎꯕ ꯂꯥꯛꯑꯗꯤ ꯑꯩ ꯁꯨꯝ ꯎꯠꯆꯔꯛꯀꯦ꯫ ꯁꯣꯝꯗ ꯇꯔꯄꯣꯟ ꯁꯣꯟꯕꯁꯨ ꯂꯣꯏꯔ ꯃꯥꯜꯂꯦ ꯃꯌꯥꯝ꯫ ꯑꯩꯒꯤ ꯚꯤꯗꯤꯑꯣꯁꯤ ꯉꯁꯤꯗꯤ ꯁꯤꯗ ꯁꯨꯝ ꯂꯣꯏꯁꯤꯟꯖꯔꯒꯦ꯫ ꯑꯩꯒꯤ ꯚꯤꯗꯤꯑꯣꯁꯤ ꯅꯨꯡꯉꯥꯏꯕꯤꯔꯗꯤ ꯂꯥꯏꯛ, ꯁꯤꯌꯥꯔ, ꯀꯃꯦꯟꯠꯁ ꯇꯧꯕꯤꯔꯝꯃꯨ꯫ ꯑꯅꯧꯕ ꯑꯣꯏꯔꯗꯤ ꯆꯦꯅꯦꯜꯁꯤ ꯁꯕꯁꯀ꯭ꯔꯥꯏꯕ ꯇꯧꯕꯤꯔꯝꯃꯨ꯫ ꯑꯩꯒꯤ ꯚꯤꯗꯤꯑꯣꯗ ꯑꯃꯨꯛꯀ ꯎꯅꯔꯁꯤ ꯃꯌꯥꯝ꯫